ꯂꯥꯟꯖꯦꯜꯂꯛꯇꯨꯅ ꯔꯤꯂꯤꯐ ꯀꯦꯝꯞꯇ ꯂꯩꯔꯤꯕ IDP ꯅꯤꯉꯣꯜꯁꯤꯡ ꯆꯥꯛꯀꯧꯈ꯭ꯔꯦ꯫ IDPꯁꯤꯡꯅ ꯃꯌꯨꯝ ꯃꯌꯨꯝꯗ ꯍꯟꯖꯤꯜꯂꯕ ꯃꯇꯝꯗ ꯏꯔꯥꯡ ꯂꯩꯇꯕ ꯁꯥꯟꯇꯤ ꯂꯩꯕ ꯃꯅꯤꯄꯨꯔ ꯑꯃ ꯑꯣꯏꯒꯅꯤ ꯍꯥꯏꯅ MLA ꯁꯨꯔꯖꯀꯨꯃꯥꯔꯅ ꯐꯣꯡꯗꯣꯛꯈ꯭ꯔꯦ꯫ ꯆꯍꯤ 2 ꯍꯦꯟꯅ ꯆꯠꯊꯔꯛꯂꯤꯕ ꯂꯥꯟ ꯑꯁꯤꯅ ꯃꯔꯝ ꯑꯣꯏꯔꯒ ꯀꯨꯀꯤ ꯈꯨꯠꯂꯥꯏ ꯄꯥꯏꯕꯁꯤꯡꯅ ꯃꯌꯨꯝ ꯃꯀꯩ ꯃꯩ ꯊꯥꯗꯣꯛꯄꯤꯈꯤꯕꯗꯒꯤ ꯂꯥꯟꯖꯦꯜꯂꯛꯇꯨꯅ ꯍꯧꯖꯤꯛ ꯍꯧꯖꯤꯛ ꯊꯧꯕꯥꯜ ꯗꯤꯁꯇ꯭ꯔꯤꯛꯀꯤ ꯂꯝꯗꯤꯡ ꯍꯥꯌꯔ ꯁꯦꯀꯦꯟꯗꯔꯤ ꯁ꯭ꯀꯨꯜꯒꯤ ꯔꯤꯂꯤꯐ ꯀꯦꯝꯞꯇ ꯂꯩꯔꯤꯕ IDP ꯅꯤꯉꯣꯜꯁꯤꯡꯕꯨ ꯆꯥꯛꯀꯧꯕꯒꯤ ꯊꯧꯔꯝ ꯑꯃ ꯉꯁꯤ ꯂꯝꯗꯤꯡ ꯏꯀꯣꯞ ꯅꯤꯡꯊꯧꯒꯤ ꯂꯥꯏꯕꯨꯡꯗ ꯄꯥꯡꯊꯣꯛꯈ꯭ꯔꯦ꯫ ꯂꯝꯗꯤꯡ ꯂꯩꯀꯥꯏ ꯃꯉꯥꯒꯤ ꯑꯄꯨꯟꯕ ꯒ꯭ꯔꯨꯞ ꯑꯃ ꯑꯣꯏꯔꯤꯕ ꯂꯝꯗꯤꯡ ꯋꯥꯠꯁꯑꯦꯞ ꯒ꯭ꯔꯨꯞꯅ ꯁꯤꯟꯗꯨꯅ ꯄꯥꯡꯊꯣꯛꯈꯤꯕ ꯅꯤꯉꯣꯜ ꯆꯥꯛꯀꯧꯕꯒꯤ ꯊꯧꯔꯝ ꯑꯗꯨꯗ ꯈꯥꯉꯕꯣꯛ ACꯒꯤ MLA Okram ꯁꯨꯔꯖꯀꯨꯃꯥꯔ, MLAꯒꯤ ꯂꯣꯏꯅꯕꯤ ꯗꯣꯛꯇꯔ ꯃꯤꯀꯤ ꯍꯤꯖꯝ, ꯂꯝꯗꯤꯡ ꯋꯥꯠꯁꯑꯦꯞ ꯒ꯭ꯔꯨꯞꯀꯤ S ꯆꯥꯎꯕꯁꯤꯡ ꯑꯃꯗꯤ ꯁꯪꯒꯥꯏꯌꯨꯝꯐꯝ ꯖꯤꯂꯥ ꯄꯔꯤꯁꯠꯀꯤ ꯍꯥꯟꯅꯒꯤ ꯖꯤꯂꯥ ꯄꯔꯤꯁꯠ ꯃꯦꯝꯕꯔ MD ꯍꯤꯞꯖꯨꯔ ꯔꯦꯍꯃꯟꯅ ꯑꯊꯣꯏꯕ ꯃꯤꯊꯨꯡꯁꯤꯡ ꯑꯣꯏꯈꯤ꯫ ꯂꯝꯗꯤꯡ ꯍꯥꯌꯔ ꯁꯦꯀꯦꯟꯗꯔꯤ ꯁ꯭ꯀꯨꯜꯒꯤ ꯔꯤꯂꯤꯐ ꯀꯦꯝꯞꯇ ꯂꯩꯔꯤꯕ ꯃꯣꯔꯦ ꯑꯃꯗꯤ ꯆꯨꯔꯥꯆꯥꯟꯄꯨꯔꯒꯤ IDP ꯅꯤꯉꯣꯜꯁꯤꯡꯅ ꯍꯔꯥꯎ ꯃꯣꯃꯣꯟ ꯃꯤꯅꯣꯛꯀ ꯂꯣꯏꯅꯅ ꯆꯥꯛꯀꯧꯕ ꯂꯥꯛꯇꯨꯅ ꯃꯕꯨꯡ ꯃꯧꯄ꯭ꯋꯥ, ꯃꯆꯦ, ꯃꯆꯜ, ꯃꯅꯦꯁꯤꯡꯒ ꯍꯔꯥꯎꯅ ꯆꯥꯛ ꯆꯥꯃꯤꯟꯅꯕ ꯑꯃꯗꯤ MLA Okram ꯁꯨꯔꯖꯀꯨꯃꯥꯔ ꯑꯃꯁꯨꯡ ꯂꯝꯗꯤꯡ ꯋꯥꯠꯁꯑꯦꯞ ꯒ꯭ꯔꯨꯞꯀꯤ ꯃꯕꯨꯡ ꯃꯧꯄ꯭ꯋꯥꯁꯤꯡꯅ ꯑꯉꯝꯕ ꯈꯨꯗꯣꯜꯁꯤꯡ ꯇꯝꯕꯅ ꯃꯄꯨꯡ ꯑꯣꯏꯕ ꯊꯧꯔꯝ ꯑꯣꯏꯈꯤ꯫ ꯉꯁꯤꯒꯤ ꯆꯥꯛꯀꯧꯕꯒꯤ ꯊꯧꯔꯝꯒ ꯃꯔꯤ ꯂꯩꯅꯅ ꯈꯥꯉꯕꯣꯛ ACꯒꯤ MLA Okram ꯁꯨꯔꯖꯀꯨꯃꯥꯔꯅ ꯍꯥꯏꯈꯤꯕꯗ, ꯉꯁꯤ ꯉꯁꯤꯃꯛ ꯔꯤꯂꯤꯐ ꯀꯦꯝꯞꯇ ꯂꯩꯗꯨꯅ ꯑꯋꯥꯕ ꯀꯌꯥ ꯈꯥꯡꯂꯤꯕ IDPꯁꯤꯡꯅ ꯃꯁꯥ ꯃꯁꯥꯒꯤ ꯃꯌꯨꯝꯗ ꯍꯟꯖꯤꯟꯕ ꯌꯥꯗ꯭ꯔꯤꯕ ꯐꯥꯎꯕ ꯈꯣꯡꯖꯪ ꯍꯜꯂꯣꯏ꯫ ꯂꯩꯉꯥꯛꯅ ꯁꯥꯟꯇꯤ ꯍꯟꯖꯤꯜꯂꯛꯂꯦ, ꯁꯥꯟꯇꯤ ꯂꯥꯛꯂꯦ ꯍꯥꯏꯔꯕꯁꯨ ꯂꯥꯟꯖꯦꯜꯂꯛꯇꯨꯅ ꯔꯤꯂꯤꯐ ꯀꯦꯝꯞꯇ ꯂꯩꯔꯤꯕꯁꯤꯡ ꯑꯁꯤꯅ ꯃꯁꯥ ꯃꯁꯥꯒꯤ ꯃꯌꯨꯝꯗ ꯍꯦꯛ ꯍꯟꯖꯤꯟꯗ꯭ꯔꯤꯕ ꯐꯥꯎꯕꯗꯤ ꯏꯔꯥꯡ ꯅꯦꯝꯂꯦ, ꯁꯥꯟꯇꯤ ꯂꯩꯔꯦ ꯍꯥꯏꯕ ꯑꯁꯤ ꯌꯥꯖꯅꯤꯡꯗꯦ ꯍꯥꯏꯔꯗꯨꯅ, ꯔꯤꯂꯤꯐ ꯀꯦꯝꯞꯇ ꯂꯩꯔꯤꯕꯁꯤꯡ ꯑꯁꯤꯅ ꯃꯌꯨꯝ ꯃꯌꯨꯝꯗ ꯍꯟꯖꯤꯜꯂꯕ ꯃꯇꯝꯗ ꯏꯔꯥꯡ ꯂꯩꯇꯕ, ꯁꯥꯟꯇꯤ ꯂꯩꯕ ꯃꯅꯤꯄꯨꯔ ꯑꯃ ꯑꯣꯏꯒꯅꯤ ꯍꯥꯏꯈꯤ꯫ ꯃꯊꯪ ꯆꯍꯤꯒꯤ ꯅꯤꯉꯣꯜ ꯆꯥꯛꯀꯧꯕ ꯂꯥꯛꯄꯗꯗꯤ ꯉꯁꯤ ꯔꯤꯂꯤꯐ ꯀꯦꯝꯞꯇ ꯂꯩꯔꯤꯕ ꯏꯃꯥ ꯏꯕꯦꯜ, ꯏꯆꯦ ꯏꯆꯟꯁꯤꯡꯅ ꯃꯁꯥ ꯃꯁꯥꯒꯤ ꯑꯁꯦꯡꯕ ꯃꯌꯨꯝꯗ ꯂꯩꯔꯒ ꯏꯕꯨꯡ ꯏꯄ꯭ꯋꯥꯒꯤ ꯌꯨꯝꯗ ꯆꯥꯛꯀꯧꯕ ꯆꯠꯄ ꯉꯝꯕ ꯑꯣꯏꯅꯕ ꯍꯣꯠꯅꯃꯤꯟꯅꯔꯁꯤ ꯍꯥꯏꯈꯤ꯫ ꯉꯁꯤꯒꯤ ꯆꯥꯛꯀꯧꯕꯒꯤ ꯊꯧꯔꯝ ꯑꯗꯨꯗ ꯋꯥꯡꯖꯤꯡ ꯂꯝꯗꯤꯡ ꯃ꯭ꯌꯨꯅꯤꯁꯤꯄꯥꯜ ꯀꯥꯎꯟꯁꯤꯜꯒꯤ ꯀꯥꯎꯟꯁꯤꯂꯔ Y ꯏꯕꯣꯄꯤꯁꯛ, ꯁꯣꯁꯤꯌꯦꯜ ꯋꯔꯀꯔ ꯂꯥꯏꯁ꯭ꯔꯝ ꯁꯨꯕꯥꯁ, Y Basan, LWGꯒꯤ ꯄ꯭ꯔꯁꯤꯗꯦꯟꯠ S Ojit, treasurer L Roman, LWGꯒꯤ adviser Ngangom ꯖꯣꯏ ꯑꯃꯁꯨꯡ K ꯁ꯭ꯌꯥꯃꯁꯨ ꯗꯥꯏꯁ ꯃꯦꯝꯕꯔꯁꯤꯡ ꯑꯣꯏꯅ ꯁꯔꯨꯛ ꯌꯥꯈꯤ꯫ ꯃꯌꯥꯝꯒꯤ ꯃꯤꯍꯨꯠ ꯑꯃ ꯑꯣꯏꯅ ꯏꯁꯣꯔꯒꯤ ꯂꯥꯏꯕꯨꯡꯅꯤ, ꯏꯁꯣꯔꯒꯤ ꯃꯐꯝꯅꯤ꯫ ꯑꯩꯅ ꯃꯌꯥꯝꯗ ꯊꯝꯖꯅꯤꯡꯕꯁꯦ, ꯅꯆꯥ ꯑꯃ ꯑꯣꯏꯅ, ꯅꯅꯥꯎ ꯑꯃ ꯑꯣꯏꯅ ꯉꯁꯤꯒꯤ ꯅꯤꯉꯣꯜ ꯆꯥꯛꯀꯧꯕꯒꯤ ꯅꯨꯃꯤꯠ ꯑꯁꯤꯗ ꯏꯃꯥ ꯏꯕꯦꯜ ꯃꯌꯥꯝꯁꯤꯡ, ꯃꯔꯨꯑꯣꯏꯅ ꯁꯤ ꯂꯩꯕꯤꯔꯤꯕ ꯃꯌꯥꯝꯁꯤꯡ ꯑꯁꯦ ꯍꯦꯛ ꯃꯌꯨꯝ ꯃꯌꯨꯝꯗ ꯍꯟꯖꯤꯟꯗ꯭ꯔꯤꯐꯥꯎ ꯑꯩꯈꯣꯏꯒꯤ ꯈꯣꯡꯖꯪ, ꯂꯩꯉꯥꯛꯀꯤ ꯈꯣꯡꯖꯪ ꯁꯨꯡꯂꯦꯞ ꯂꯦꯞꯆꯔꯣꯏ ꯍꯥꯏꯕꯁꯤꯗ ꯑꯩ ꯃꯌꯥꯝꯒꯤ ꯃꯐꯝꯗ ꯑꯍꯥꯟꯕꯃꯛꯇ ꯂꯧꯖꯒꯦ꯫ ꯀꯔꯤꯒꯤꯅꯣ ꯍꯥꯏꯕ ꯃꯇꯝꯗ, ꯒꯣꯔꯃꯦꯟꯅ, ꯂꯩꯉꯥꯛ ꯍꯧꯖꯤꯛ ꯍꯥꯏꯒꯅꯤ, ꯁꯥꯟꯇꯤ ꯄꯨꯔꯛꯑꯅꯤ, ꯁꯥꯟꯇꯤ ꯈꯔ ꯂꯥꯛꯑꯦ, ꯁꯥꯟꯇꯤ ꯂꯩꯔꯦ, ꯁꯥꯟꯇꯤ ꯂꯥꯛꯄ ꯍꯧꯔꯦ꯫ ꯏꯃꯥ ꯏꯕꯦꯜ ꯃꯌꯥꯝꯁꯤꯡ, ꯑꯍꯜ ꯂꯃꯟ, ꯏꯄꯥ ꯏꯄꯜ ꯃꯌꯥꯝꯁꯤꯡ, ꯃꯣꯔꯦꯗꯒꯤ ꯂꯥꯛꯏꯕ, ꯆꯨꯔꯥꯆꯥꯟꯄꯨꯔꯗꯒꯤ ꯂꯥꯛꯏꯕ, ꯏꯝꯐꯥꯜꯗꯒꯤ ꯆꯦꯟꯈꯤꯕ ꯃꯌꯥꯝꯁꯤꯡꯁꯦ ꯃꯁꯥ ꯃꯁꯥꯒꯤ ꯃꯌꯨꯝꯗ ꯍꯦꯛ ꯍꯟꯖꯤꯟꯗ꯭ꯔꯤꯕ ꯐꯥꯎꯕ ꯏꯔꯥꯡ ꯐꯔꯦ ꯍꯥꯏꯕꯁꯦ ꯃꯁꯤ ꯑꯩꯗꯤ ꯌꯥꯅꯤꯡꯗꯦ ꯍꯥꯏꯅ ꯑꯩ ꯊꯝꯖꯒꯦ꯫ ꯑꯗꯨꯅ ꯑꯩꯍꯥꯛꯀꯤ ꯄꯥꯟꯗꯝ, ꯃꯌꯥꯝꯒꯤ ꯃꯤꯍꯨꯠ ꯑꯃ ꯑꯣꯏꯅ ꯑꯩꯍꯥꯛꯀꯤ ꯄꯥꯟꯗꯝꯗꯤ ꯃꯌꯨꯝ ꯃꯌꯨꯝꯗ ꯍꯟꯖꯤꯟꯕ, ꯁꯥꯟꯇꯤ ꯂꯩꯅ ꯂꯩꯕ, ꯑꯗꯨ ꯈꯛꯇꯗ ꯆꯥꯎꯈꯠꯄ ꯃꯅꯤꯄꯨꯔ ꯑꯃ, ꯁꯥꯟꯇꯤ ꯂꯩꯕ ꯃꯅꯤꯄꯨꯔ ꯑꯃ ꯂꯥꯛꯀꯗꯧꯔꯤꯕꯅꯤ꯫ ꯍꯧꯖꯤꯛ ꯃꯌꯥꯝ ꯃꯦꯛꯁꯤꯃꯝ ꯁꯤꯗ ꯐꯝꯕꯤꯔꯤꯕ ꯃꯌꯥꯝꯁꯤꯡꯁꯤ ꯂꯣꯏꯅꯃꯛꯅꯁꯨ ꯍꯥꯏꯔꯤ, ꯑꯩꯈꯣꯏ ꯌꯨꯝ ꯑꯅꯧꯕ ꯁꯥꯔꯒ ꯄꯤꯕꯤꯕ ꯄꯥꯝꯗꯦ, ꯑꯩꯈꯣꯏ ꯍꯥꯟꯅꯒꯤ ꯌꯨꯝꯐꯝꯁꯤꯗ ꯄꯥꯡꯊꯣꯛ ꯆꯪꯐꯝ ꯑꯣꯏꯔꯒꯁꯨ ꯂꯣꯏꯅꯃꯛ ꯍꯟꯖꯤꯟꯍꯟꯕꯤꯌꯨ ꯍꯥꯏꯕꯁꯦ ꯏꯃꯥ ꯏꯕꯦꯜ ꯃꯌꯥꯝꯁꯤꯡꯁꯤꯒꯤ ꯃꯁꯤꯒꯤ ꯄꯥꯟꯗꯝ ꯅꯠꯇꯕ꯭ꯔꯥ ꯍꯥꯏꯕꯅꯤ꯫ ꯑꯗꯨꯅ ꯑꯩꯍꯥꯛꯅꯁꯨ ꯊꯝꯖꯅꯤꯡꯕꯁꯤ, ꯉꯁꯤ ꯂꯩꯔꯁꯨ, ꯉꯝꯃꯕꯁꯨ ꯉꯝꯗ꯭ꯔꯕꯁꯨ, ꯉꯁꯤ ꯏꯃꯥ ꯏꯕꯦꯜ ꯏꯆꯦ ꯏꯆꯜꯁꯤꯡ ꯃꯌꯥꯝꯁꯤꯡꯁꯤꯗ ꯑꯩꯍꯥꯛꯅ ꯈꯨꯗꯣꯜ ꯃꯆꯥ ꯑꯃꯇꯪ ꯇꯧꯕ ꯉꯝꯖꯕ ꯍꯥꯏꯕꯁꯦ, ꯃꯃꯥꯡ ꯃꯃꯥꯡꯗꯒꯤ ꯇꯧꯔꯛꯏꯕ ꯅꯤꯉꯣꯜ ꯆꯥꯛꯀꯧꯕ ꯃꯌꯥꯝꯗꯒꯤ ꯉꯁꯤꯒꯤ ꯅꯨꯃꯤꯠꯁꯤꯅ ꯑꯩꯉꯣꯟꯗꯗꯤ ꯏꯆꯥꯎ ꯆꯥꯎꯖꯩ ꯍꯥꯏꯗꯅ ꯑꯩ ꯉꯁꯤ ꯊꯃꯣꯏ ꯁꯦꯡꯅ ꯂꯥꯏ ꯑꯁꯦꯡꯕ ꯊꯃꯣꯏ ꯁꯦꯡꯅ ꯉꯁꯤꯒꯤ ꯅꯨꯃꯤꯠꯁꯤꯗ ꯑꯩ ꯄꯨꯟꯁꯤꯒꯤ ꯀꯥꯎꯖꯔꯣꯏ ꯍꯥꯏꯅ ꯑꯩ ꯊꯝꯖꯒꯦ꯫ ꯑꯗꯨ ꯉꯁꯥꯏ ꯊꯝꯕꯤꯔꯝꯕ ꯏꯃꯥ ꯏꯕꯦꯜ ꯃꯌꯥꯝꯁꯤꯡꯗꯣ, ꯑꯩꯈꯣꯏꯒꯤ ꯀꯃꯤꯇꯤꯅꯕꯨꯗꯤ ꯑꯉꯝꯕ ꯄꯨꯊꯣꯛꯑꯒ ꯃꯊꯪ ꯆꯍꯤꯗ ꯑꯩꯈꯣꯏꯁꯨ ꯑꯃꯨꯛꯇꯪ ꯑꯩꯈꯣꯏꯁꯨ ꯇꯧꯅꯕ ꯍꯣꯠꯅꯖꯒꯦꯅ ꯑꯃꯨꯛꯀ ꯍꯟꯅ ꯑꯩꯈꯣꯏꯒꯤ ꯅꯤꯉꯣꯜ ꯃꯌꯥꯝ ꯆꯥꯛꯀꯧꯕꯁꯦ ꯑꯩꯈꯣꯏ ꯇꯧꯅꯕ ꯍꯣꯠꯅꯖꯒꯦꯅ ꯍꯥꯏ꯫ ꯍꯣꯏ, ꯃꯌꯥꯝꯒꯤ ꯅꯣꯡꯃꯒꯤ ꯆꯍꯤꯒꯤ ꯑꯗꯨꯃꯥꯏꯅ ꯇꯧꯔꯒ ꯇꯧꯕ ꯍꯥꯏꯕꯁꯤ ꯌꯥꯝꯅꯗꯤ ꯑꯐꯕ ꯈꯣꯡꯊꯥꯡꯅꯤ꯫ ꯑꯗꯨꯕꯨ ꯑꯩꯅ ꯑꯩꯈꯣꯏꯒꯤ ꯄꯥꯟꯗꯝꯗ, ꯑꯩꯍꯥꯛꯀꯤ ꯄꯥꯟꯗꯝꯗ ꯑꯩꯅ ꯊꯝꯖꯅꯤꯡꯕꯗꯤ, ꯃꯊꯪ ꯆꯍꯤ ꯂꯥꯛꯄꯗꯗꯤ ꯏꯃꯥ ꯃꯌꯥꯝ, ꯏꯆꯦ ꯃꯌꯥꯝ, ꯏꯆꯜ ꯃꯌꯥꯝꯁꯤꯡꯁꯦ ꯃꯥꯒꯤ ꯃꯥꯒꯤ ꯃꯄꯥꯝꯗ, ꯃꯥꯒꯤ ꯃꯥꯒꯤ ꯃꯌꯨꯝꯗ ꯂꯩꯔꯒ ꯃꯅꯥꯎ ꯃꯆꯜꯁꯤꯡ ꯃꯌꯥꯝ, ꯃꯕꯨꯡ ꯃꯌꯥꯝꯅ ꯃꯐꯝ ꯃꯣꯔꯦ ꯑꯣꯏꯔꯣ, ꯆꯨꯔꯥꯆꯥꯟꯄꯨꯔ ꯑꯣꯏꯔꯣ, ꯑꯦꯅꯤꯋꯦꯌꯔ, ꯍꯧꯖꯤꯛ ꯃꯁꯥꯒꯤ ꯑꯁꯦꯡꯕ ꯃꯌꯨꯝ ꯃꯌꯥꯝꯁꯤꯡꯁꯤꯗ ꯇꯧꯕ ꯉꯝꯕ ꯑꯣꯏꯕꯤꯌꯨ ꯍꯥꯏꯗꯅ ꯏꯁꯣꯔꯗ ꯊꯧꯅꯤꯖꯁꯤ ꯍꯥꯏꯗꯅ ꯊꯝꯖꯒꯦ꯫ ꯑꯗꯨꯒ ꯑꯔꯣꯏꯕꯗ ꯃꯌꯥꯝ, ꯑꯩꯍꯥꯛꯀꯤ ꯄꯥꯟꯗꯝ, ꯑꯩꯈꯣꯏꯒꯤ ꯂꯤꯗꯔ ꯃꯌꯥꯝꯒꯤ ꯄꯥꯟꯗꯝꯗꯤ ꯏꯃꯥ ꯏꯕꯦꯜ ꯃꯌꯥꯝꯁꯤꯡ, IDP ꯑꯣꯏꯅ ꯂꯩꯔꯤꯕ ꯑꯍꯜ ꯂꯃꯟ ꯃꯌꯥꯝ, ꯏꯆꯥ ꯃꯌꯥꯝꯁꯤꯡꯁꯦ ꯃꯁꯤ ꯑꯃꯨꯛꯇꯪ ꯍꯟꯖꯤꯜꯍꯜꯂꯒ ꯃꯁꯥ ꯃꯁꯥꯒꯤ ꯑꯁꯦꯡꯕ ꯃꯐꯝꯗ ꯑꯃꯨꯛꯇꯪ ꯍꯟꯖꯤꯜꯍꯟꯕꯁꯤꯅꯤ ꯑꯩꯈꯣꯏꯒꯤ ꯄꯥꯟꯗꯝ ꯑꯁꯤ ꯍꯥꯏꯗꯨꯅ ꯑꯩꯍꯥꯛꯅ ꯊꯝꯖꯔꯤ꯫ ꯉꯁꯤꯒꯤ ꯕꯣꯔ ꯅꯤꯖꯕꯗꯁꯨ ꯏꯃꯥ ꯏꯕꯦꯜ ꯏꯆꯦ ꯏꯆꯜ ꯃꯌꯥꯝꯅ ꯑꯩꯈꯣꯏꯅ ꯍꯣꯠꯅꯖꯔꯤꯕ, ꯑꯩꯅ ꯍꯣꯠꯅꯖꯒꯦ ꯍꯥꯏꯅ ꯈꯜꯂꯤꯕ ꯃꯌꯥꯝ ꯑꯁꯦꯡꯕ ꯑꯩꯈꯣꯏꯒꯤ ꯌꯨꯝꯗ ꯍꯟꯖꯤꯟꯕ ꯍꯥꯏꯕꯗꯣ ꯉꯝꯕ ꯑꯣꯏꯕꯤꯌꯨ, ꯅꯪꯅ ꯍꯣꯠꯅꯖꯔꯤꯗꯣ ꯉꯝꯕ ꯑꯣꯏꯕꯤꯌꯨ ꯍꯥꯏꯅ ꯕꯣꯔ ꯄꯤꯕꯤꯌꯨ ꯍꯥꯏꯕ ꯋꯥꯍꯩ ꯑꯁꯤ ꯊꯝꯖꯔꯒ꯫